ꯍꯟꯗꯛꯀꯤ ꯀꯣꯀꯣꯃꯤꯅ ꯁꯤꯜꯂꯤꯕ ꯑꯩꯈꯣꯏꯒꯤ ꯈꯣꯡꯆꯠ ꯑꯁꯦ ꯔꯦꯂꯤ ꯑꯁꯤꯗ ꯑꯩ ꯏꯁꯥꯃꯛꯁꯨ ꯁꯔꯨꯛ ꯌꯥꯖꯔꯤ ꯑꯗꯨꯛꯀꯤ ꯃꯇꯤꯛ ꯃꯤ ꯌꯥꯝꯃꯤ ꯃꯅꯤꯄꯨꯔꯒꯤ ꯃꯤꯄꯨꯝ ꯈꯨꯗꯤꯡꯃꯛ ꯂꯣꯏꯅ ꯁꯔꯨꯛ ꯌꯥꯖꯔꯦ ꯉꯁꯤꯒꯤ ꯀꯣꯀꯣꯒꯤ ꯃꯤꯐꯝ ꯑꯁꯤꯗ ꯑꯗꯨꯛꯀꯤ ꯃꯇꯤꯛ ꯃꯤ ꯌꯥꯝꯃꯤ ꯑꯩꯈꯣꯏꯒꯤ ꯅꯨꯡꯁꯤꯖꯔꯕ ꯏꯔꯩꯆꯥ ꯈꯨꯗꯤꯡꯃꯛ ꯑꯃꯠꯇ ꯂꯩꯇꯅ ꯆꯤꯠꯊꯗꯅ ꯌꯥꯝ ꯋꯥꯔꯦ ꯏꯁꯥꯃꯛꯁꯨ ꯌꯥꯎꯖꯔꯤ ꯑꯗꯨꯛꯀꯤ ꯃꯇꯤꯛ ꯌꯥꯝꯃꯤ ꯑꯗꯨꯛꯀꯤ ꯃꯇꯤꯛ ꯃꯁꯤꯡ ꯌꯥꯝꯃꯤ Manipur, Jaipare, Yaro, Manipur, Jaipare, Manipur, Manipur, Jaipare, Jaipare, Manipur, Rai Biaroi, Rai Biaroi, Rai Biaroi. Dapat dia Roy. Ya Roy. Ya Roy. Kai dia Roy. Kai dia Roy. Manipur. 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 Janingde. Janingde. Dapat dia Roy. Ya Roy.